ꯃꯌꯥꯝ ꯑꯩ ꯍꯧꯔꯒꯦ꯫ ꯍꯧꯖꯤꯛꯀꯥꯟꯁꯦ ꯍꯩꯅꯧꯁꯦ ꯑꯩꯈꯣꯏ ꯁ꯭ꯋꯥꯏꯗ ꯍꯥꯏꯇꯥꯔꯦ, ꯇꯥꯎꯟꯁꯤꯞꯀꯤ ꯃꯅꯨꯡꯁꯦ ꯌꯥꯝ ꯄꯥꯜꯂꯦ꯫ ꯑꯗꯨꯅ ꯏꯆꯥ ꯑꯅꯤꯅ ꯁꯨꯝ ꯋꯥꯀꯤꯡ ꯆꯠꯄꯗ ꯑꯩꯈꯣꯏꯒꯤ ꯍꯦꯛꯂꯛꯄꯅꯤ꯫ ꯂꯝꯕꯤꯗ ꯑꯗꯨꯝ ꯊꯥꯏꯌꯦꯕꯀꯣ ꯃꯌꯥꯝ ꯆꯥꯅꯕ ꯍꯥꯏꯅ꯫ ꯑꯗꯨꯅ ꯃꯌꯥꯝ ꯐ꯭ꯔꯦꯁ ꯑꯣꯏꯕ ꯖꯨꯁ, ꯍꯥꯏꯗꯤ ꯍꯩꯅꯧ ꯑꯁꯪꯕꯒꯤ ꯖꯨꯁ ꯑꯃ ꯁꯦꯝꯕ ꯎꯠꯆꯔꯛꯀꯦ ꯃꯌꯥꯝ꯫ ꯌꯥꯝ ꯍꯥꯎꯕꯀꯣ꯫ ꯑꯗꯣ ꯍꯩꯅꯧꯁꯦ ꯌꯥꯝ ꯆꯥꯎꯕꯗꯤ ꯑꯣꯏꯗ꯭ꯔꯤ, ꯑꯗꯨꯏꯁꯨ ꯒ꯭ꯂꯥꯁ ꯑꯅꯤꯗꯤ ꯊꯣꯛꯀꯅꯦꯕꯀꯣ꯫ ꯑꯗꯣ ꯑꯍꯥꯟꯕꯗ ꯑꯩꯈꯣꯏꯅ ꯃꯀꯨꯁꯦ ꯂꯧꯊꯣꯛꯄꯤꯔꯅꯤ꯫ ꯃꯀꯨ ꯌꯥꯎꯔꯒ ꯆꯨꯝꯅ ꯆꯥꯕꯒꯤꯗꯤ ꯃꯀꯨ ꯌꯥꯎꯔꯒ ꯍꯥꯎꯇ꯭ꯔꯥ? ꯑꯗꯣ ꯖꯨꯁꯇꯗꯤ ꯃꯀꯨꯁꯦ ꯍꯥꯎꯇꯦꯕꯀꯣ꯫ ꯑꯗꯣ ꯍꯩꯅꯧꯁꯦ ꯑꯩꯅꯗꯤ ꯃꯅꯨꯡꯁꯦ ꯌꯥꯝ ꯅꯧꯔꯤꯕ, ꯑꯩꯈꯣꯏꯒꯤ ꯃꯔꯨ ꯌꯥꯝ ꯅꯧꯔꯤꯕ ꯑꯗꯨꯝ ꯃꯥꯜꯂꯦꯕ꯫ ꯑꯗꯣ ꯅꯧꯗ꯭ꯔꯦ, ꯍꯩꯅꯧꯁꯦ ꯃꯔꯨꯁꯦ ꯀꯜꯂꯦꯕꯀꯣ꯫ ꯊꯥꯏꯅ ꯑꯩꯈꯣꯏꯅ ꯑꯉꯥꯡ ꯑꯣꯏꯔꯤꯉꯩꯗ ꯍꯩꯅꯧ ꯆꯥꯔꯛꯄꯗ ꯃꯔꯨꯁꯤ ꯌꯥꯎꯅ ꯆꯥꯔꯛꯑꯦꯕ꯫ ꯀꯩꯒꯤꯅꯣꯗ ꯃꯔꯨ ꯆꯥꯁꯤꯜꯂꯗꯤ ꯑꯩꯈꯣꯏꯒꯤ ꯅꯥꯗꯦꯅ꯫ ꯃꯌꯥꯝꯁꯨ ꯆꯥꯔꯛꯄ ꯌꯥꯎꯔꯝꯒꯅꯤ ꯑꯗꯨꯃꯥꯏꯅ꯫ ꯑꯗꯣ ꯁꯣꯏꯕ ꯂꯣꯏꯔꯦ ꯃꯌꯥꯝ, ꯀꯨꯞꯅ ꯁꯣꯏꯔꯤꯈꯩ ꯐꯩ꯫ ꯑꯗꯨꯒ ꯒ꯭ꯔꯥꯏꯟꯗꯔꯗꯅꯦ ꯍꯧꯖꯤꯛꯀꯤꯁꯦ ꯍꯥꯞꯆꯜꯂꯦ꯫ ꯑꯩ ꯀꯩꯀꯩ ꯍꯥꯞꯄꯛꯀꯗꯣꯏꯅꯣ ꯍꯥꯏꯗꯣ ꯎꯠꯆꯔꯛꯀꯦ ꯃꯊꯪ ꯃꯊꯪ꯫ ꯃꯌꯥꯝ ꯃꯊꯪ ꯃꯊꯪ ꯍꯥꯞꯄꯗꯣ ꯎꯠꯆꯔꯒꯦ꯫ ꯁꯤꯡ ꯍꯥꯞꯄꯦ, ꯁꯤꯡ ꯈꯔ ꯌꯥꯝꯅ ꯍꯥꯞꯄꯦ, ꯑꯗꯒꯤ ꯅꯨꯡꯁꯤꯗꯥꯛ ꯍꯥꯞꯄꯦ꯫ ꯅꯨꯡꯁꯤꯗꯥꯛꯁꯦ ꯌꯥꯝ ꯍꯧꯔꯝꯗꯕꯒꯤꯅꯦ, ꯈꯔ ꯍꯦꯟꯅ ꯍꯥꯞꯄꯒꯗꯤ ꯑꯃꯨꯛꯀ ꯍꯦꯟꯅ ꯍꯥꯎꯒꯅꯤꯀꯣ꯫ ꯑꯗꯨꯒ ꯁꯤꯁꯤꯅ ꯀꯥꯂꯥ ꯅꯃꯛꯇꯨꯅꯦ꯫ ꯀꯥꯂꯥ ꯅꯃꯛꯁꯦ ꯂꯩꯇ꯭ꯔꯁꯨ ꯑꯩꯈꯣꯏꯒꯤ ꯆꯥꯛꯈꯨꯝꯒꯤ ꯑꯗꯨꯝ ꯊꯨꯝꯗꯣ ꯍꯥꯞꯄꯤꯌꯣꯕꯀꯣ꯫ ꯑꯗꯣ ꯈꯔꯗꯤ ꯀꯥꯂꯥ ꯅꯃꯛꯁꯤꯅ ꯍꯦꯟꯅ ꯍꯥꯎꯕꯅꯦ꯫ ꯑꯗꯨꯒ ꯃꯣꯔꯣꯛ ꯈꯤꯇꯪ ꯍꯥꯞꯆꯤꯜꯂꯦ, ꯈꯤꯇꯪ ꯍꯥꯎꯅꯕ ꯃꯣꯔꯣꯛ ꯄꯥꯎꯗꯔꯁꯦ꯫ ꯑꯗꯨ ꯏꯁꯤꯡ ꯈꯤꯇꯪ ꯍꯥꯞꯄꯒꯅꯦ, ꯒ꯭ꯔꯥꯏꯟꯗꯔꯗ ꯁꯨꯃꯥꯏꯅ ꯇꯛꯈꯥꯏꯕꯤꯔꯦ꯫ ꯑꯗꯨꯒ ꯑꯩ ꯒ꯭ꯂꯥꯁꯁꯤꯗ ꯐꯖꯅ ꯍꯥꯞꯄꯗ ꯎꯠꯆꯔꯒꯦꯗꯣ꯫ ꯃꯥꯒꯤ ꯃꯅꯨꯡꯒꯤ ꯑꯩꯈꯣꯏꯒꯤ ꯄꯜꯞꯇꯣ, ꯍꯥꯏꯗꯤ ꯃꯇꯣꯡꯒꯤ ꯁꯔꯨꯛꯁꯦ ꯐꯖꯅ ꯌꯥꯎꯕꯅꯦ꯫ ꯑꯗꯣ ꯊꯛꯄ ꯃꯇꯝꯗꯁꯨ ꯌꯥꯝ ꯍꯥꯎꯕꯅꯦ꯫ ꯑꯗꯣ ꯁꯨꯝ ꯏꯁꯤꯡ ꯈꯔ ꯍꯥꯞꯄꯦ꯫ ꯏꯁꯤꯡ ꯑꯏꯪꯕ ꯅꯠꯇꯦ ꯑꯩꯅ ꯍꯥꯞꯄꯤꯁꯦ, ꯏꯁꯤꯡ ꯑꯗꯨꯝ ꯆꯨꯝꯅꯒꯤ ꯅꯣꯔꯃꯦꯜ ꯋꯥꯇꯔꯗꯨꯅꯦꯕꯀꯣ꯫ ꯑꯗꯨꯒ ꯁꯤꯗꯗꯤ ꯌꯥꯝ ꯁꯥꯕꯅꯤꯅ ꯑꯩꯈꯣꯏꯒꯤ ꯄꯨꯔꯥ ꯅꯣꯔꯃꯦꯜ ꯋꯥꯇꯔꯁꯤꯒꯤꯗ ꯇꯧꯔꯒ ꯖꯨꯁ ꯊꯛꯄꯗꯤ ꯀꯌꯥ ꯍꯥꯎꯇꯦꯕꯀꯣ ꯃꯌꯥꯝ꯫ ꯑꯗꯨꯅ ꯑꯩ ꯕꯔꯞ ꯈꯔ ꯍꯥꯞꯀꯅꯤ, ꯍꯥꯏꯗꯤ ꯑꯥꯏꯁꯁꯦ꯫ ꯁꯤꯁꯤ ꯅꯤꯝꯕꯨꯁꯦ, ꯅꯤꯝꯕꯨ ꯍꯥꯏꯗꯤ ꯑꯩꯈꯣꯏꯒꯤ ꯁ꯭ꯋꯥꯏꯗꯗꯤ ꯅꯤꯝꯕꯨ, ꯑꯩꯈꯣꯏꯒꯤ ꯆꯝꯄ꯭ꯔꯥꯁꯦ ꯑꯆꯧꯕꯅ ꯑꯌꯥꯝꯕ ꯊꯣꯛꯑꯦꯕꯀꯣ꯫ ꯑꯗꯨ ꯈꯤꯇꯪ ꯑꯃ ꯁꯨꯝꯖꯤꯜꯂꯅꯤ, ꯍꯦꯟꯅ ꯇꯦꯁ ꯑꯣꯏꯅꯕꯀꯣ꯫ ꯈꯤꯇꯪ ꯁꯨꯝꯖꯤꯜꯂꯦ ꯁꯨꯃꯥꯏꯅ꯫ ꯑꯗꯨꯒ ꯑꯩꯈꯣꯏꯒꯤ ꯑꯥꯏꯁꯁꯦ, ꯑꯥꯏꯁ ꯈꯔ ꯍꯥꯞꯄꯅꯤ꯫ ꯌꯥꯝ ꯁꯥꯏꯌꯦ ꯁꯤꯗꯗꯤ, ꯑꯗꯨꯒꯤꯀꯣ꯫ ꯑꯗꯨꯒ ꯑꯥꯏꯁꯀꯨꯝꯕ ꯆꯥꯕ ꯌꯥꯗ꯭ꯔꯗꯤ ꯍꯧꯖꯤꯛꯀꯤ ꯑꯗꯨꯃꯥꯏꯅ ꯑꯗꯨꯝ ꯇꯧꯔꯒ ꯊꯛꯄꯤꯕ ꯌꯥꯔꯦ꯫ ꯑꯗꯨꯒ ꯂꯥꯁꯇ ꯑꯩ ꯀꯩꯝꯇ ꯆꯤꯅꯤ ꯍꯥꯞꯇ꯭ꯔꯤꯀꯣ ꯃꯌꯥꯝ꯫ ꯑꯗꯣ ꯑꯩꯗꯤ ꯆꯤꯅꯤꯗꯣ ꯆꯥꯕ ꯇꯟꯕꯒꯤ, ꯍꯥꯏꯗꯤ ꯆꯤꯅꯤ ꯆꯥꯕꯁꯦ ꯌꯥꯝꯅ ꯍꯛꯆꯥꯡ ꯐꯠꯇꯦ ꯍꯥꯏꯕꯅꯤꯅꯀꯣ, ꯑꯩ ꯍꯅꯤꯁꯦ ꯑꯣꯏꯅ ꯁꯤꯖꯤꯟꯅꯔꯦ꯫ ꯃꯌꯥꯝ ꯑꯗꯨꯝ ꯆꯤꯅꯤ ꯍꯥꯞꯄꯤꯕ ꯌꯥꯏ꯫ ꯑꯗꯣ ꯆꯤꯅꯤ ꯍꯥꯞꯄ ꯇꯥꯔꯗꯤ ꯑꯩꯈꯣꯏꯒꯤ ꯒ꯭ꯔꯥꯏꯟ ꯇꯧꯕ ꯃꯇꯝꯗꯣ ꯑꯗꯨꯗ ꯍꯥꯞꯄꯒꯅꯗꯤ ꯍꯦꯟꯅ ꯇꯨꯝꯕꯅꯦ꯫ ꯀꯣꯟꯅ ꯍꯥꯞꯄꯁꯨ ꯌꯥꯏꯀꯣ, ꯀꯣꯟꯅ ꯍꯥꯞꯄꯒꯅ ꯍꯦꯟꯅ ꯑꯣꯠ ꯇꯥꯕ꯫ ꯌꯥꯝ ꯍꯥꯎꯕꯅꯦ, ꯌꯥꯝ ꯍꯦꯜꯗꯤ ꯑꯣꯏꯕꯅꯤ, ꯅꯥꯁꯨ ꯅꯥꯗꯕꯅꯤ, ꯁꯤꯡꯒ ꯄꯨꯗꯤꯅꯥꯒ ꯍꯥꯞꯄꯗꯨꯅꯀꯣ ꯃꯌꯥꯝ꯫ ꯁꯥꯕꯅ ꯁꯤꯔꯦ꯫ ꯈꯨꯁꯥꯝꯅꯦ ꯃꯌꯥꯝ, ꯒ꯭ꯌꯥꯟ ꯇꯥꯗꯦ꯫ ꯑꯗꯨꯅ ꯍꯧꯖꯤꯛꯀꯤ ꯖꯨꯁꯇꯣ ꯁꯦꯝꯃꯤꯅꯤ, ꯊꯛꯑꯒꯦ꯫ ꯑꯩꯅ ꯆꯤꯅꯤ ꯍꯥꯞꯇ꯭ꯔꯤꯁꯤꯗꯤ, ꯑꯩꯗꯤ ꯆꯤꯅꯤꯗꯣ ꯌꯥꯝ ꯀꯤꯖꯩꯌꯦꯕꯀꯣ꯫ ꯆꯤꯅꯤ ꯆꯥꯕꯁꯦ ꯌꯥꯝꯅ ꯂꯥꯏꯅꯥ ꯇꯤꯟꯅꯥ ꯌꯥꯝ ꯄꯣꯛꯑꯦ, ꯑꯗꯒꯤ ꯅꯣꯏꯈꯠꯂꯦꯅ꯫ ꯑꯩꯗꯤ ꯌꯥꯝ ꯅꯣꯏꯒꯜꯂꯦꯕꯀꯣ꯫ ꯑꯗꯨꯅ ꯁꯤ ꯃꯌꯥꯝꯁꯨ ꯁꯨꯃꯥꯏꯅ ꯇꯧꯔꯒ ꯊꯛꯄꯤꯌꯣ꯫ ꯑꯁ, ꯈꯨꯍꯥꯎ ꯑꯃ ꯇꯧꯋꯦ꯫ Thank you ꯃꯌꯥꯝ, ꯃꯌꯥꯝꯁꯨ ꯁꯦꯝꯃꯒ ꯊꯛꯄꯤꯌꯣ꯫ ꯁꯥꯏꯁꯤꯗ ꯀꯩꯅꯣꯝ ꯑꯣꯝꯃꯒꯅꯦꯀꯣ, ꯆꯥꯛꯑꯦꯕ ꯈꯪꯉꯕ꯫ Thank you ꯃꯌꯥꯝ꯫ ꯈꯨꯔꯨꯝꯖꯔꯤ ꯑꯃꯨꯛꯀ ꯍꯟꯅ꯫